ꯇꯧꯕ ꯍꯥꯎ ꯚꯥꯏ ꯌꯨꯝ ꯂꯩꯕ꯭ꯔꯣ ꯂꯩꯌꯦ ꯂꯩꯌꯦ ꯆꯥꯛ ꯑꯃ ꯁꯤꯜꯂꯤ ꯂꯥꯛꯀꯦꯔꯣ ꯀꯩꯅꯣ ꯇꯧꯔꯝꯕꯅꯤ ꯗꯤꯄꯨꯅꯦ ꯑꯩꯅꯦ ꯑꯗꯨꯒ ꯔꯣꯕꯤꯟꯒ ꯇꯧꯔꯒ ꯑꯩꯈꯣꯏ ꯀꯄꯜ ꯆꯥꯛ ꯁꯤꯜꯂꯝꯕꯅꯦꯕꯀꯣ ꯗꯤꯄꯨ ꯁꯥꯏꯒꯤ ꯃꯃꯥꯟꯅꯕꯤ ꯌꯥꯎꯒꯅꯤ ꯍꯥꯏꯕ ꯑꯦ ꯑꯗꯣ ꯑꯩꯈꯣꯏ ꯁꯔꯁꯨ ꯑꯉꯥꯡꯅꯤ ꯂꯩꯖꯔꯁꯨ ꯄꯥꯈꯪꯅꯤꯅ ꯌꯥꯎꯍꯟꯅꯤꯡꯕ ꯌꯥꯏ ꯃꯐꯝ ꯀꯥꯏꯗꯅꯣ ꯃꯐꯝ ꯀꯥꯏꯗꯅꯣ ꯕꯤꯁꯦꯝꯄꯨꯔꯗ ꯄꯨꯡ 10 ꯑꯗꯨꯋꯥꯏꯗ ꯌꯧꯁꯜꯂꯛꯑꯒꯦ ꯍꯧꯖꯤꯛ 9 ꯇꯥꯔꯦ ꯌꯧꯁꯜꯂꯣ ꯚꯥꯏ ꯑꯣ ꯊꯝꯃꯦ ꯌꯥꯏ ꯊꯝꯃꯦ ꯑꯣ ꯌꯥꯏ ꯌꯥꯔꯦ ꯗꯥꯎꯗꯤ Wow, nice. Motherfucker.